ꯇꯥꯏꯌꯦꯅꯦ꯫ ꯇꯥꯔꯣꯏ, ꯇꯥꯔꯣꯏ, ꯇꯥꯔꯣꯏ꯫ ꯇꯥꯔꯣꯏ꯫ ꯍꯣꯏ, ꯆꯦꯜꯂꯨ, ꯆꯦꯜꯂꯨ꯫ ꯑꯩ ꯂꯧꯔꯨ, ꯇꯨꯃꯤꯟ ꯂꯩꯌꯨ꯫ ꯑꯣ, ꯑꯩꯗ ꯃꯤ ꯂꯩ꯫ ꯑꯣ, ꯑꯩꯗ ꯈꯥꯂꯤ ꯂꯩꯇꯦ꯫ ꯂꯥꯏꯁꯪ꯫ ꯁꯦꯝꯕꯗꯤ ꯁꯦꯀꯦꯟ ꯑꯃ ꯁꯦꯝꯒꯗꯕꯅꯤ꯫ ꯌꯥꯔꯗꯤ꯫ ꯆꯨꯔꯣꯏꯅꯦ, ꯀꯟꯅ ꯆꯨꯔꯣꯏ ꯍꯥꯏꯅꯣ꯫ ꯏꯁꯩꯗꯨ ꯌꯥꯗ꯭ꯔꯦ, ꯃꯔꯛ ꯃꯊꯪꯒꯤ ꯔꯥꯎꯟꯗ꯫ ꯌꯥꯗ꯭ꯔꯦ꯫ ꯀꯪꯂꯥꯒꯤ ꯑꯍꯟꯃꯟꯗꯤ ꯂꯥꯛꯏꯕꯁꯤ ꯃꯌꯥꯝ꯫ ꯐꯝꯁꯤ꯫ ꯃꯌꯥꯝ ꯐꯝꯁꯤ, ꯐꯝꯁꯤ꯫ ꯑꯩ ꯐꯝꯃꯣ, ꯑꯩ ꯃꯔꯛꯇ ꯂꯦꯞꯄ꯭ꯔꯣ, ꯐꯝꯃꯣ꯫ ꯁꯤ ꯅꯣꯡꯁꯤ ꯆꯨꯔꯣꯏꯌꯦ꯫ ꯇꯥꯔꯣꯏꯅꯦ, ꯇꯥꯔꯣꯏꯅꯦ꯫ ꯐꯝꯁꯤ ꯃꯌꯥꯝ, ꯉꯥꯏꯍꯥꯛꯇꯪ ꯁꯥꯟꯇꯤ ꯑꯣꯏꯁꯤ꯫ ꯑꯩ ꯐꯝꯃꯣ, ꯃꯤ ꯁꯝꯖꯤꯜꯂꯦ꯫ ꯈꯔ ꯈꯤꯇꯪ ꯇꯧꯕꯤꯌꯨ꯫ ꯏꯁꯥ ꯏꯁꯥꯒꯤ ꯐꯝꯂꯤꯕ ꯃꯐꯝ ꯑꯗꯨꯗꯒꯤ ꯑꯃꯨꯛꯇꯪ ꯂꯦꯡꯕꯤꯌꯨ꯫ ꯐꯝꯃꯣ, ꯐꯝꯃꯣ ꯍꯥꯏꯔꯤꯕ꯫ ꯈꯣꯡꯒ꯭ꯔꯥꯏ ꯆꯜꯂꯒ ꯐꯝꯃꯝꯕ ꯑꯣꯏꯕ ꯇꯥꯔꯒꯁꯨ ꯅꯤꯡꯒꯥꯏꯅ ꯉꯥꯏꯍꯥꯛꯇꯪ ꯁꯨꯃꯥꯏꯅ ꯅꯃꯥꯖꯀꯤ ꯍꯥꯂꯥꯠꯇ ꯁꯦꯀꯦꯟ 5-10ꯇꯪ ꯑꯣꯏꯔꯁꯨ ꯐꯝꯕꯤꯌꯨ꯫ ꯁꯨꯃꯥꯏꯅ ꯐꯝꯃꯝꯕ ꯀꯥꯡꯕꯨ ꯑꯣꯏꯔꯒꯅ ꯍꯦꯛ ꯍꯩꯅꯕꯔꯣꯝꯗ ꯑꯃꯨꯛ ꯉꯥꯏꯍꯥꯛꯇꯪ ꯑꯣꯟꯊꯣꯛꯄꯤꯌꯨ꯫ ꯍꯔꯀꯠꯇ ꯑꯜꯂꯥꯅ ꯕꯔꯀꯠ ꯍꯥꯞꯄꯤꯌꯨ꯫ ꯍꯥꯏꯔꯤꯗꯨ ꯇꯧ꯫ ꯑꯣꯖꯥ ꯀꯩꯅꯣ ꯄꯥꯡꯃꯜꯂꯦꯗꯅ꯫ ꯑꯣ, ꯌꯥꯏ꯫ الحمد لله. الحمد لله وكفى وسلام على عباده الذين اصطفى. أما بعد. فأعوذ بالله من الشيطان الرجيم. بسم الله الرحمن الرحيم. ꯃꯌꯥꯝ ꯆꯠꯄꯤꯈꯤꯅꯨ꯫ ꯂꯥꯏꯈꯪꯗ꯫